असुमना पितृ होइसु चटखिदुना मयामदु ग्यान ताना तुमथनरमी जेम्स मागे नाकोंगदा तत्तना नासुन पिकना कौरई इबुंगो हौगलो नंगी सिंथा पांगलरो जेम्स मम्बित पांथोकलगा यंगई अदुगदी माना लेरमलिवा अदु यामना nganwa angaubu ngaktu oiwa mafam amadani ngakna kanano aibu kawriwa karigino masek manga nairaga langtrik langna tombi gi thawaidu thoglai ibungo pupune James nungaitana pupu karige khoibu thadoga chatlivano tombi su nungaitana aigi matam laklawada kanana su kakpunga moye pupu wa khara sinage si hairaga laitin gi maramda wari kaya ama lerami James na pupu pumnamak aina pangthokani tombina aigi karma loidringai yam thuna loisilu natravadi hena khudong thivu oigani aina nakhoi gi tungda senari haivu kauganu aduga amana natomtana thavakse pangthokpu ngamoi nangi nataw ani duga hayengi numitchida munan khoi gi akanbu puja leivani madu noina thugayo natravadi upai leiraroi James na hoi pupu ai pumnamak loisinjage mana asumna solakpada Henry na nipa pedroge se gyantarabo James mamitu khangsingai aduga pupu Henry na pedroge tumo thenge James karisu haide tumina adum tumthakre asumna numit adu haukre nongalaga mayamtu amatami kapthoknade mitkudani hawgalaga thavak ingkhang luisiliwa phana thengjilaklawada hai ibungo noi hawgolone thegene hawgolose mayamdu mathang hawgolai aduvu thoibagi manau nupa ahumdudi tasengna kire makhoi yumtuda makhatana leiningdre chatlagena kanna hairami mitku nungaitana hoi kaide ine saudie thoibana ine angang ahumse yadre ai upai leitre yumda chatlage baba khoi oina tharaklage Johnny du sauna yare tharanu yengindre nungsibuga saranu ko amata udina kadai dagi butnena samphabi ga sule ngamroi ayamki thoibagi manau yaimuna amu hairei ekhoi imanavana ingonda hairakpane noigina ne hoi butsane haina aina thajade aduga Henry na yare wa makha tarnu chalo yarani thoibadu sawgulai kaino nangyam phawro ha makhoi ningai sangdanarai namdana khamdoga machin manau maridu loina chatkre James su magi ngarangi manglanda la amba mapugi wari pumba loinamak lirami mitku mathai chakpa helai makhoi bu mina mi oina udre khaluvada awaba ama oire puchisha asumna oirakani haiba nungmata khalude miyoibaki punsi khuba khunamni haibaduni mase yamna chumkre haujik nungai wai haiduna tungda warakani nungairakani haiba leiteko Henry na yarese mama kapkanwa ekoi myam leirisidi James kaplaga ima nachagi khalaga ima kapkanu yare to aina namak pangthokjagani mitku pakhatna nati thoiba adumna tawgano imadi mangseredana lai loisinba haibase irai laina khangano yamna luye hekta loisinba yaba nate madune hena phattaba olaga ekhoi amata leiba ngamoye James na ima nachangamna batawge adumna kaisu pungning chothagano mitkhuna yaroi nang adumna tawba sungya yaroi icha yumsi thadoga chatlo imana yumsigi pomnamak thengna hogani kemta khangano nangi marup anisiga nang chatloni imagi bungo imana mayamsigi usin oina imana chatkaniye Henry na nati mama adumna haivigano ekhoi myam leisidi itawa kemta wagano ekhoi ge thabu khudimak pangthokaniye makhoi yamandavadagi namdana mitkusu yare chantra ahumkak puthoga makhoi ahumda sibirami Johnny na buhumni na sidia Henry na lao horengi kaino tawba yaba yengsi Johnny na aidi put amani da faraga loisira khaliye mitkusu noklaga haima masin hek ang thorakpasina ba Johnny na phagi nate nipa but amta fage khaliye ama isang sang but ama leidane
ꯑꯗꯨꯝꯇꯪ ꯇꯣꯡꯉꯒ ꯁꯥꯟꯅꯁꯤꯔ ꯈꯜꯂꯤꯕ ꯍꯦꯟꯔꯤꯁꯨ ꯌꯥꯎꯁꯤꯜꯂꯛꯏ ꯕꯨꯠꯁꯦ ꯀꯤꯕ ꯌꯥꯔꯝꯗ꯭ꯔꯦꯅꯦꯍꯦ ꯀꯤꯔꯗꯤ ꯃꯣꯏꯅ ꯆꯥꯊꯣꯛꯑꯦꯌꯦ ꯑꯩ ꯑꯝꯇ ꯀꯤꯗ꯭ꯔꯦ ꯅꯩꯒꯤ ꯁꯥꯂꯥ ꯆꯥꯛ ꯏꯁꯤꯡ ꯆꯥꯕ ꯊꯛꯄ ꯂꯣꯏꯔꯒ ꯃꯈꯣꯏ ꯉꯥꯏꯍꯥꯛꯇ ꯂꯦꯞꯇꯦ ꯊꯕꯛ ꯃꯌꯥꯝ ꯑꯃ ꯀꯟꯅ ꯇꯧꯗꯨꯅ ꯂꯩꯔꯤ ꯅꯨꯃꯤꯗꯥꯡ ꯑꯃꯨꯛ ꯑꯣꯏꯁꯤꯜꯂꯛꯄꯗ ꯃꯈꯣꯏ ꯀꯟꯅ ꯂꯥꯡꯅꯔꯤ ꯃꯤꯠꯈꯨꯅ ꯁꯦꯁꯦ ꯆꯥꯛꯁꯤ ꯈꯔ ꯆꯥꯈꯣ ꯑꯗꯨꯒ ꯍꯣꯔꯦꯟꯒꯤ ꯈꯔ ꯄꯨꯈꯣ ꯃꯈꯣꯏꯁꯨ ꯆꯥꯛ ꯈꯔ ꯆꯥꯊꯣꯛꯑꯒ ꯄꯨꯅꯕ ꯄꯣꯠꯆꯩꯁꯤꯡꯗꯨ ꯂꯣꯏꯅ ꯌꯣꯝꯃꯒ ꯊꯝꯂꯝꯃꯤ ꯁꯤꯗ ꯅꯠꯇꯅ ꯂꯥꯏꯇꯤꯟꯒꯤ ꯄꯣꯠꯆꯩꯁꯤꯡꯁꯨ ꯂꯣꯏꯅ ꯍꯥꯞꯆꯤꯜꯂꯝꯃꯤ ꯃꯤꯠꯈꯨꯅ ꯂꯥꯛꯑꯣ ꯂꯥꯛꯑꯣ ꯏꯃꯥ ꯃꯅꯝ ꯅꯝꯕꯤꯒꯦꯁꯦ ꯖꯦꯝꯁꯅ ꯏꯃꯥ ꯑꯩ ꯆꯠꯂꯨꯈꯤꯒꯦ ꯅꯆꯥ ꯃꯪꯒꯣꯜ ꯑꯣꯏꯔꯛꯀꯦ ꯖꯣꯅꯤꯅ ꯁ꯭ꯋꯥꯏ ꯃꯇꯥꯡꯁꯤꯗꯤ ꯂꯥꯟꯒ ꯆꯠꯇꯧ ꯃꯥꯟꯁꯤꯜꯂꯛꯑꯦꯍꯦ ꯑꯁꯨꯝꯅ ꯃꯈꯣꯏ ꯃꯨꯊꯤꯈꯣꯏꯒꯤ ꯌꯨꯝ ꯇꯝꯅ ꯂꯥꯛꯂꯤ ꯑꯗꯨꯕꯨ ꯌꯥꯝ ꯂꯣꯟꯅ ꯆꯦꯛꯁꯤꯟꯅꯅꯤ ꯍꯂꯥꯗ ꯅꯠꯇꯦ ꯃꯤꯒꯤ ꯃꯅꯤꯡ ꯃꯌꯥꯗ ꯇꯞꯅ ꯇꯞꯅ ꯂꯥꯛꯂꯤꯕꯅꯤ ꯖꯦꯝꯁꯅ ꯌꯥꯝ ꯂꯥꯡꯒꯅꯨꯀꯣ ꯅꯤꯄꯥ ꯃꯣꯏꯗꯤ ꯂꯣꯏꯅ ꯈꯪꯕ ꯉꯝꯕꯅꯤ ꯖꯣꯅꯤꯅ ꯁꯝꯐꯥꯕꯤ ꯑꯃꯒ ꯏꯁꯥꯡ ꯁꯥꯡꯕ ꯕꯨꯠ ꯑꯃꯒ ꯂꯩꯕꯅꯦꯕ ꯑꯩ ꯌꯥꯝ ꯇꯜꯂꯦꯗ ꯍꯦꯟꯔꯤꯅ ꯇꯨꯃꯤꯟꯅ ꯂꯩꯌꯣ ꯑꯝꯇ ꯁꯤꯒꯤ ꯎꯊꯛꯁꯤꯗ ꯑꯝꯇ ꯀꯥꯁꯦ ꯂꯥꯛꯑꯣ ꯎ ꯈꯔ ꯆꯥꯎꯕ ꯑꯃꯒꯤ ꯃꯊꯛꯇ ꯀꯥꯈ꯭ꯔꯦ ꯃꯝꯃꯒꯗꯤ ꯃꯣꯏ ꯈꯨꯗꯣꯡꯊꯤꯅꯤ ꯍꯥꯏꯕ ꯈꯪꯕꯒꯤ ꯈꯔ ꯉꯥꯜꯂꯤꯉꯩꯗ ꯂꯥꯛꯏꯕꯅꯤ ꯍꯦꯟꯔꯤꯅ ꯑꯁ ꯃꯤꯍꯨꯜꯒꯁꯦ ꯖꯤꯡ ꯖꯤꯡ ꯂꯥꯎꯏꯍꯦ ꯑꯗꯣ ꯀꯃꯥꯏ ꯂꯣꯏꯁꯤꯟꯗꯣꯏꯅꯣ ꯖꯦꯝꯁꯅ ꯉꯁꯤꯗꯤ ꯕꯨꯠꯁꯤꯡꯁꯤꯒꯤ ꯃꯑꯣꯡ ꯃꯇꯧꯁꯤꯡꯁꯦ ꯍꯥꯟꯅ ꯌꯦꯡꯉꯁꯦ ꯑꯗꯨꯒ ꯊꯕꯛꯁꯦ ꯄꯥꯡꯊꯣꯛꯁꯤ ꯖꯣꯅꯤꯅ ꯑꯩ ꯕꯨꯠ ꯀꯧꯔꯁꯤꯔ ꯈꯪꯗꯦ ꯗꯣꯛꯇꯔ ꯍꯦꯃꯣꯒꯤ ꯍꯦꯂꯣꯏꯗ ꯀꯥꯏꯀꯨꯅ ꯃꯁꯛ ꯐꯖꯕ ꯑꯃ ꯀꯧꯕꯗꯣ ꯑꯗꯨꯃꯥꯏꯅ ꯃꯁꯛ ꯐꯖꯕ ꯑꯃ ꯊꯣꯛꯂꯛꯄ꯭ꯔꯥ ꯌꯦꯡꯁꯤ ꯖꯦꯝꯁꯅ ꯌꯥꯔꯦ ꯃꯝꯁꯤꯜꯂꯛꯑꯕꯅꯤꯀꯣ ꯉꯥꯛꯇꯪ ꯂꯩꯔꯗꯤ ꯍꯧꯔꯛꯑꯅꯤꯌꯦ ꯍꯧꯖꯤꯛ ꯃꯣꯏ ꯄꯨꯖꯥꯒꯤ ꯂꯥꯡꯂꯝꯒꯅꯤ ꯑꯗꯨꯅ ꯈꯪꯗꯕꯅꯤ ꯖꯣꯅꯤ ꯃꯈꯥꯗ ꯐꯟ ꯆꯣꯡꯊꯈ꯭ꯔꯦ ꯑꯗꯨꯒ ꯑꯩ ꯇꯧꯒꯦ ꯌꯦꯡꯉꯣ ꯍꯦꯟꯔꯤꯅ ꯃꯤꯅꯥꯏꯁꯤꯗꯤ ꯑꯃꯨꯛ ꯂꯣꯏ ꯁꯣꯏꯕ ꯇꯥꯔꯦꯅꯦꯍꯦ ꯖꯣꯅꯤꯗꯨ ꯑꯁꯣꯡꯕ ꯑꯃꯗ ꯆꯪꯁꯤꯜꯂꯒ ꯌꯥꯝꯅ ꯍꯩꯕ ꯃꯑꯣꯡꯗ ꯈꯨꯕꯥꯛ ꯑꯍꯨꯝꯂꯛ ꯈꯨꯏ ꯑꯗꯨꯒ ꯍꯩꯀꯛꯀ ꯌꯛꯀꯛꯀ ꯃꯨꯂꯥ ꯃꯨꯂꯥ ꯁꯛꯍꯟꯕꯤ ꯊꯋꯥꯏ ꯃꯤꯔꯦꯟ ꯁꯨꯝꯍꯠꯄꯤ ꯇꯥꯏꯕꯪ ꯁꯛꯃꯥꯟꯅꯔꯛꯎ ꯐꯥꯡ ꯐꯥꯡ ꯀꯨ ꯀꯨ ꯍꯦꯃꯤ ꯂꯥꯏ ꯆꯨ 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 ꯈꯪꯍꯧꯗꯦ ꯐꯟ ꯂꯥꯎꯅ ꯌꯥꯝ ꯂꯪꯅ ꯆꯣꯡꯊꯣꯔꯛꯏ ꯗꯣꯛꯇꯔ ꯍꯦꯃꯣꯒꯤ ꯍꯦꯂꯣꯏꯒꯤ ꯀꯨꯁꯨꯝꯗꯨꯅꯤ ꯖꯣꯅꯤꯗꯤ ꯉꯥꯏꯍꯥꯛꯇꯪꯗꯨꯗ ꯂꯋꯥꯏ ꯁꯥꯠꯈ꯭ꯔꯦ ꯐꯟ ꯂꯥꯎꯅ ꯅꯔꯛꯇ ꯆꯣꯡꯁꯤꯟꯈꯤ ꯃꯇꯧꯗꯨ ꯎꯔꯒ ꯐꯖꯈ꯭ꯔꯕ ꯁꯛꯐꯝꯗꯨꯅ ꯅꯣꯛꯃꯤ ꯅꯣꯛꯃꯤ ꯇꯧꯔꯒ ꯍꯥꯏꯔꯛꯏ ꯀꯩꯒꯤꯅꯣ ꯑꯩꯕꯨ ꯀꯧꯔꯤꯕ ꯑꯗꯨꯒ ꯑꯃꯨꯛ ꯀꯔꯤꯒꯤ ꯂꯣꯠꯅꯤꯅꯣ ꯍꯥꯏꯌꯣ ꯊꯣꯛꯂꯛꯑꯣ ꯂꯥꯛꯑꯣ ꯑꯩ ꯀꯩꯝꯇ ꯇꯧꯔꯣꯏꯌꯦ ꯖꯣꯅꯤꯗꯨ ꯀꯤꯗꯤ ꯀꯤꯔꯕꯅꯤ ꯑꯗꯨꯕꯨ ꯐꯖꯕ ꯁꯛꯇꯝꯗꯨꯅ ꯊꯨꯝꯍꯠꯈꯤꯗꯅ ꯊꯣꯛꯂꯛꯂꯝꯃꯤ ꯅꯤꯄꯥ ꯊꯣꯛꯂꯛꯑꯦ ꯇꯨ ꯊꯣꯛꯂꯛꯑꯦ ꯀꯨꯁꯨꯝꯅ ꯀꯩꯅꯣ ꯊꯣꯛꯏꯕꯣ ꯁꯠ ꯁꯠ ꯍꯥꯏꯔꯛꯑꯣ ꯀꯩꯅꯣ ꯅꯪꯅ ꯑꯩ ꯀꯧꯔꯤꯁꯦ ꯖꯣꯅꯤꯗꯨ ꯀꯤꯁꯨ ꯀꯤꯔꯤꯕꯅꯤ ꯑꯗꯨꯒ ꯏꯁꯨ ꯏꯀꯥꯏ ꯃꯃꯥꯏꯗꯨ ꯅꯥꯜꯂꯒ ꯀꯩꯅꯣꯅꯦ ꯁꯨꯝ ꯅꯨꯡꯁꯤꯕ ꯀꯨꯁꯨꯝꯅ ꯀꯔꯤ ꯑꯩꯕꯨ ꯅꯨꯡꯁꯤꯕ ꯑꯗꯣ ꯑꯩꯗꯤ ꯅꯣꯏ ꯇꯥꯏꯕꯪ ꯃꯤꯁꯦ ꯑꯩꯗꯤ ꯌꯥꯝ ꯀꯤꯖꯩ ꯖꯣꯅꯤꯅ ꯍꯦ ꯑꯩꯗꯤ ꯌꯥꯝ ꯊꯤꯅ ꯐꯕꯅꯤꯍꯦ ꯀꯥꯏꯗꯩꯅꯣ ꯁꯛꯁꯨ ꯌꯥꯝ ꯐꯖꯕꯅꯤ ꯀꯨꯁꯨꯝꯅ ꯐꯗꯤ ꯌꯥꯝ ꯐꯖꯩ ꯍꯥꯏꯕꯕꯨ ꯍꯪꯉꯣ ꯕꯣꯔꯥꯕꯤ ꯌꯥꯝ ꯃꯥꯜꯂꯤ ꯍꯦꯟꯔꯤꯒ ꯖꯦꯝꯁꯀꯗꯨ ꯉꯛꯅ ꯌꯦꯡꯂꯤ ꯑꯦ ꯑꯋꯣꯏꯒ ꯊꯣꯛꯂꯛꯏꯅꯦ ꯅꯤꯐꯥ ꯑꯩꯁꯨ ꯁꯣꯃꯥ ꯃꯥꯟꯕꯤ ꯕꯨꯠ ꯑꯝꯇ ꯀꯧꯒꯦ ꯖꯦꯝꯁꯇ ꯇꯥꯞꯐꯥꯏ ꯑꯗꯨꯒ ꯇꯨꯃꯤꯟꯅ ꯌꯦꯡꯉꯣ ꯑꯩꯈꯣꯏ ꯆꯪꯉꯗꯤ ꯆꯦꯟꯈ꯭ꯔꯅꯤ ꯑꯗꯨꯒ ꯑꯇꯣꯞꯄ ꯕꯨꯠ ꯑꯃꯨꯛ ꯊꯣꯛꯂꯛꯀꯅꯤꯌꯦ ꯀꯨꯁꯨꯝꯁꯨ ꯅꯨꯡꯉꯥꯏꯇꯅ ꯑꯩꯒꯤ ꯊꯃꯣꯏꯁꯦ ꯀꯥꯏꯈꯤꯕꯗꯒꯤ ꯑꯃꯨꯛ ꯍꯟꯅ ꯇꯥꯏꯁꯤꯟꯅꯕ ꯌꯥꯔꯔꯣꯏꯌꯦ ꯍꯦꯃꯣ ꯍꯥꯏꯕ ꯂꯋꯥꯏ ꯇꯥꯡꯗꯨꯅ ꯃꯇꯨ ꯐꯪꯗꯕꯒꯤ ꯂꯩꯔꯝꯕꯗ ꯑꯩꯅ ꯊꯕꯛꯀ ꯇꯧꯍꯟꯗꯅ ꯁꯦꯜ ꯀꯌꯥꯝꯅ ꯄꯥꯏꯈ꯭ꯔꯦꯗꯅ ꯃꯁꯛꯀ ꯌꯥꯝꯅ ꯐꯖꯍꯟꯕꯗꯒꯤ ꯃꯥꯅ ꯑꯩꯕꯨ ꯍꯨꯟꯗꯣꯛꯑꯒ ꯆꯠꯈ꯭ꯔꯦ ꯑꯁꯤ ꯍꯥꯏꯔꯒ ꯍꯤꯛ ꯍꯤꯛ ꯀꯞꯂꯛꯏ ꯖꯣꯅꯤꯅ ꯀꯞꯀꯅꯣ ꯅꯞ ꯄꯥꯏꯊꯣꯔꯛꯀꯅꯤꯌꯦ ꯑꯗꯣ ꯑꯩꯗꯤ ꯌꯥꯝ ꯊꯤꯅ ꯐꯕ ꯅꯤꯄꯥꯅꯦ ꯅꯪꯉꯣꯟꯗꯩ ꯑꯩ ꯀꯩꯝ ꯂꯧꯕꯤꯔꯣꯏꯌꯦ ꯑꯩ ꯏꯅꯥꯛ ꯀꯩꯔꯥꯛ ꯌꯥꯝ ꯈꯨꯜꯂꯦ ꯅꯪꯕꯨ ꯅꯨꯡꯉꯥꯏꯅ ꯊꯝꯕꯤꯒꯦ ꯑꯩꯈꯣꯏ ꯑꯅꯤ ꯀꯣꯏꯅꯔꯁꯤꯗꯅ ꯀꯨꯁꯨꯝꯅ ꯑꯩ ꯉꯝꯃꯣꯏꯌꯦ ꯅꯣꯏ ꯌꯥꯝ ꯀꯤꯖꯩꯌꯦ ꯑꯗꯨꯒ ꯑꯩꯗꯤ ꯚꯨꯠꯅꯦ ꯖꯣꯅꯤꯅ ꯚꯨꯠ ꯅꯪꯅ ꯃꯤ ꯑꯩꯁꯦ ꯀꯤꯔꯤꯕ ꯑꯁ ꯂꯣꯏꯔꯦꯍꯦ ꯌꯥꯔꯣꯕꯁꯦ ꯑꯥꯏ ꯂꯚ ꯌꯨꯒ ꯑꯃꯨꯛꯇ ꯍꯥꯏꯔꯛꯎꯕ ꯀꯨꯁꯨꯝꯗꯨ ꯍꯟꯗꯛꯇꯤ ꯃꯌꯥ ꯌꯥꯝꯅ ꯂꯥꯎꯅ ꯀꯥꯔꯒ ꯅꯣꯛꯂꯛꯂꯝꯃꯤ ꯖꯣꯅꯤ ꯃꯃꯤꯠꯇꯨ ꯂꯥꯎꯊꯣꯛꯂꯒ ꯌꯦꯡꯉꯛꯏ ꯀꯤꯕꯅ ꯃꯁꯥꯗꯨ ꯀꯩꯅꯣꯝꯃ ꯇꯧꯈ꯭ꯔꯦ ꯄꯥꯈꯠꯇꯅ ꯑꯃꯨꯛ ꯅꯥꯔꯛ ꯃꯣꯡꯁꯣꯡꯗ ꯆꯦꯟꯁꯤꯟꯈ꯭ꯔꯦ ꯑꯣꯏꯃ ꯁꯤꯗꯤ ꯃꯌꯥꯁꯦ ꯍꯅꯨꯕꯤ ꯃꯌꯥꯅꯤꯅꯦ ꯍꯟꯒ ꯌꯥꯝ ꯆꯪꯉꯦ ꯑꯩ ꯉꯝꯃꯔꯣꯏ ꯕꯨꯠ ꯀꯨꯁꯨꯝꯅ ꯑꯩ ꯅꯪꯕꯨ ꯌꯥꯝ ꯅꯨꯡꯁꯤꯌꯦ ꯑꯥꯏ ꯂꯚ ꯌꯨ ꯇꯨ ꯍꯪꯉꯣꯏ ꯄꯥ ꯑꯌꯥ ꯀꯥꯏ ꯆꯠꯈ꯭ꯔꯦ ꯇꯟꯖꯥꯗꯨꯗ ꯑꯃꯁꯨ ꯄꯥꯏꯁꯤꯜꯂꯛꯑꯒ ꯀꯨꯁꯨꯝꯒꯤ ꯃꯁꯝꯗꯨ ꯐꯣꯏꯔꯒ ꯆꯤꯡꯏ ꯏꯁꯥꯡ ꯁꯥꯡꯈꯩ ꯐꯤꯕꯝ ꯑꯃꯗꯅꯤ
Huran pia nang di sida kai tori ba ha. Kusum sauraga kaino sakta siga ngacha khekman kai handuga da chalo. Ani du aroi vita funara e ngasairi ki na leramwa Johnny du masadu nikpa horakle. Kusum na khara fai but oirasu tongsang uvuda masadu kaino ma tawkhre. Leimai da haitharaga kappaga leikre. Tongsang na sauna Na yam da chalo. Ai khoi yam da lakpinu huran bi chalo. Henry na Kodaino nauri dum tapiro. Si hairaga nauri du lauraga masam phoina riwa ani du da kablai. Ani du khangfre khangna Oi ma kai no ai da zel haurake. Kom ga yam na langsila emi. Kusumna khangni da nang ai khoi da la oba. Si hairaga masu mangkhre tongsang su chong dana chen khre. Henry ga James ka ani du kumtharai. Nipa hogolo se chen khre hogolo. Johnny du karimata khumde niklaga lei. Henry na Oima but mem thore. Wahai du tavada Johnny fatlong na hugulai aduga ahum du amuk prap udaga hatkre. Sum mamsilakwadagi but kaya lai fattava kaya su thorakli. Munan maninglom da thoraga lairon kaya solaga lei. Na geta nungsitu koirei leiraga silakli sida natana hui khongbugi khojal kaya su nillare akiwa fanglava sakfamda bhut kaya ma thorakli James na aikhoi kamaina changsi haino Johnny na ai sum kislebuni pa James na kirasuki nawai ngasi loisindava yade Henry na ngai khose tumin amta laisi natradi yaroi Somdana muthina tawraga sareng ama bali tawkhre aduga aduda thorakpa ikhengdu laifattaba singduda thadoi tanja aduda Jenny du tamnari ni haiduna pangkapta kappa horai munan khangsaw sawninga ava male adaida leiramba pot amana tap pairga thomlai ngallingai sida lai sadana ngak leiradi tumge hairani tanja chai khangde chade khangde chalo chingdina saktu Jenny du suktoklaga As ai los oirapa. Somdana ahumdu mamai mamit kadu loina maitana yeksilaga furit singdu loina hongdoklaga segai tukaiba makak sing setlammi Johnny na ai phut malaba amta hairo Henry tapna hangoi male tumina layomta moina ngangaringai nakandagi yam tapna Noi kai chai no. Ai su kita yau zare ta na. Ahumdu khangpre khangi onsilaga yengobadadi mamit kadu irau lauruga kufet khappaga leirambadu urai Johnny di masadu thakat khidana u mathaktagi tarai buttungak na Kai pun one mata mani ne ikhoi dona phaba but natte. Johnny ta fugi makhol tu mayam du loini yengai adu uvda Johnny du phuk hogalaga magi hognavi amuk hore chong laga chatpa horai tongsang na Oi mau nahan gitar jan tu ni sidi. Piktruna ita nang koi ni haidai ne koi horo tongsang na Ai ma panung siru de. muthina khanglau laurai irang tofam natine noi ama lau se horo se aina chingliwa lai sida ne noi su mayek to chinglo Johnny na changsilaga chingi mina chingi vulai duda chingdadana mana pangchingda chingaga loina sohelli munanga muthiga mamitukan usilaga akanba lairon kaya solingai Johnny na migi laigi hairuk singdu lokthok laga chasilli but singdu ngakna yengi Johnny na makhuttu machinda thamaga haidokanu haina tawrakli matawduda mayamdu nokningdava male machin khumdana noknari But angang khara changsila aga pochai singadu loina chaithoi makhut masa yauba but singti migi lagi semiba ayamdu Johnny na luchinglaga loina chakhai migi maikadu muthatpa yadava mairakadu loina muthalami aduga Johnny na Lau thang se ani se. but amana Angamba se mi yam phatte. amana amu nang sigera taradi nang sirani Johnny na kai kaino mayam ama hairaga munanga muthigadu thangdoi Johnny na noi
ꯕꯖꯥꯔꯒꯤ ꯃꯅꯤꯡꯗ ꯊꯥꯡꯉꯒ ꯊꯝꯃꯣ ꯆꯠꯂꯣ ꯑꯗꯨ ꯇꯥꯕꯗ ꯚꯨꯠ ꯑꯄꯪ ꯈꯔ ꯃꯨꯅꯥꯟꯒ ꯃꯨꯊꯤꯒꯗꯨ ꯊꯥꯡꯉꯒ ꯄꯨꯈ꯭ꯔꯦ ꯑꯉꯛꯄꯅꯤ ꯃꯈꯣꯏ ꯑꯅꯤꯅ ꯂꯥꯏꯅꯤꯡ ꯆꯦꯠꯈꯤꯕꯅ ꯃꯈꯣꯏꯕꯨ ꯊꯥꯡꯂꯒ ꯄꯨꯔꯤꯕꯗꯨ ꯀꯔꯤꯁꯨ ꯈꯪꯂꯝꯗꯦ ꯍꯦꯟꯔꯤꯒ ꯖꯦꯝꯁꯀ ꯆꯣꯡꯊꯔꯛꯏ ꯑꯗꯨꯒ ꯖꯦꯝꯁ ꯂꯥꯏꯒꯤ ꯄꯨꯖꯥꯁꯤꯡꯗꯨ ꯂꯣꯏꯅ ꯊꯨꯒꯥꯏ ꯚꯨꯠꯁꯤꯡꯗꯨ ꯂꯣꯏꯅ ꯃꯣꯏꯗ ꯀꯤꯔꯨꯞ ꯀꯤꯔꯨꯞ ꯌꯦꯡꯉꯤ ꯚꯨꯠ ꯂꯃꯤꯔ ꯍꯥꯏꯕ ꯃꯈꯣꯏꯁꯨ ꯀꯟꯅ ꯈꯜꯂꯤ ꯄꯤꯛꯇ꯭ꯔꯨ ꯃꯅꯝ ꯁꯨꯠ ꯁꯨꯠ ꯅꯝꯃꯒ ꯃꯤꯅꯦ ꯃꯤꯅꯦ ꯃꯤ ꯃꯅꯝ ꯅꯝꯃꯦ ꯃꯤꯅꯦ ꯃꯌꯥꯝꯗꯨ ꯃꯈꯣꯏ ꯃꯤꯅꯦ ꯍꯥꯏꯕ ꯈꯪꯂꯛꯂꯦ ꯃꯇꯧ ꯑꯗꯨꯗ ꯃꯈꯣꯏ ꯂꯣꯏꯅ ꯑꯣꯝꯁꯤꯜꯂꯛꯏ ꯑꯀꯤꯕ ꯐꯪꯅ ꯖꯦꯝꯁ ꯄꯨꯝꯅꯃꯛ ꯈꯪꯅ ꯃꯥꯅ ꯍꯥꯟꯅ ꯈꯣꯏꯖꯨ ꯂꯩꯈꯥꯝ ꯑꯃꯗꯤ ꯑꯇꯣꯞꯄ ꯄꯣꯠꯂꯝ ꯀꯌꯥꯒ ꯂꯣꯏꯅꯅ ꯃꯩ ꯊꯥꯕ ꯍꯧꯔꯛꯏ ꯃꯌꯥꯝꯗꯨ ꯃꯅꯝꯗꯨ ꯇꯥꯕꯗ ꯄꯥꯡꯒꯜ ꯊꯣꯛꯄ ꯉꯝꯗꯦ ꯉꯥꯎꯔꯒ ꯆꯦꯟꯅꯔꯝꯃꯤ ꯖꯣꯅꯤꯅ ꯅꯤꯄꯥ ꯀꯃꯥꯏ ꯇꯧꯁꯤ ꯍꯥꯏꯅꯣ ꯖꯦꯝꯁꯅ ꯚꯥꯏ ꯅꯪ ꯁꯤꯗ ꯑꯗꯨꯝ ꯂꯩꯍꯧꯔꯣ ꯅꯪꯗꯤ ꯃꯣꯏꯅ ꯃꯤꯅꯝ ꯅꯝꯃꯁꯨ ꯕꯨꯠꯅꯤ ꯍꯥꯏꯅ ꯂꯩꯈ꯭ꯔꯦ ꯃꯤꯅꯤ ꯍꯥꯏꯕ ꯀꯔꯤꯁꯨ ꯈꯪꯗꯦ ꯅꯪ ꯂꯩꯍꯧ ꯑꯗꯨꯒꯅꯦ ꯃꯣꯏꯒꯤ ꯊꯕꯛ ꯊꯧꯔꯝ ꯈꯨꯗꯤꯡꯗ ꯅꯪꯅ ꯃꯔꯨ ꯐꯪꯅ ꯊꯨꯒꯥꯏꯔꯛꯑꯣ ꯍꯦꯟꯔꯤꯒ ꯖꯦꯝꯁꯀꯗꯨ ꯌꯥꯝꯅ ꯊꯨꯅ ꯌꯥꯡꯅ ꯆꯠꯈ꯭ꯔꯦ ꯁꯣꯝꯗꯅ ꯃꯄꯥ ꯃꯆꯥ ꯑꯅꯤꯗꯨ ꯃꯃꯤꯠ ꯄꯥꯡꯊꯣꯛꯂꯛꯄꯗ ꯃꯈꯣꯏꯅ ꯂꯩꯔꯝꯂꯤꯕ ꯐꯤꯕꯝꯗꯨ ꯎꯕꯗ ꯃꯁꯥꯗꯨ ꯁ꯭ꯋꯥꯏ ꯂꯥꯎꯏ ꯕꯖꯥꯔꯒꯤ ꯃꯤꯒꯤ ꯄꯣꯠꯆꯩ ꯍꯨꯟꯗꯣꯛꯐꯝ ꯑꯃꯣꯠ ꯑꯀꯥꯏ ꯃꯐꯝꯗꯨꯗꯅꯤ ꯂꯩꯔꯝꯂꯤꯕꯗꯨ ꯃꯐꯝꯗꯨ ꯕꯖꯥꯔ ꯃꯆꯥ ꯑꯣꯏꯕꯅ ꯃꯤ ꯀꯌꯥꯁꯨ ꯀꯨꯡꯗꯦ ꯃꯈꯣꯏ ꯑꯅꯤꯁꯨ ꯂꯥꯏꯕꯛ ꯐꯕꯅ ꯃꯤ ꯌꯥꯝꯅ ꯂꯠꯄ ꯇꯟꯖꯥꯅꯤ ꯃꯨꯊꯤꯗꯨ ꯉꯛꯅ ꯑꯩꯈꯣꯏꯅ ꯃꯐꯝꯁꯤꯗ ꯀꯝꯗꯧꯅ ꯃꯨꯅꯥꯅ ꯃꯃꯤꯠꯇꯨ ꯎꯏꯁꯤꯜꯂꯒ ꯌꯦꯡꯉꯛꯏ ꯑꯗꯨꯒ ꯁꯥꯎꯅ ꯑꯆꯠꯆꯥ ꯂꯥꯛꯆꯩꯗ ꯈꯤꯇꯪꯗ ꯂꯥꯛꯑꯣ ꯑꯩꯈꯣꯏꯒꯤ ꯄꯨꯖꯥ ꯊꯨꯒꯥꯏꯈ꯭ꯔꯦ ꯃꯈꯣꯏ ꯉꯁꯤ ꯂꯥꯏ ꯂꯣꯏꯁꯤꯟꯅꯕ ꯇꯧꯈ꯭ꯔꯦ ꯆꯠꯁꯤ ꯂꯥꯛꯑꯣ ꯃꯤꯅ ꯎꯈ꯭ꯔꯕꯗꯤ ꯑꯩꯈꯣꯏ ꯍꯤꯡꯐꯝ ꯂꯩꯔꯔꯣꯏ ꯃꯄꯥ ꯃꯆꯥꯗꯨ ꯁꯥꯎꯅ ꯎꯄꯥꯏ ꯂꯩꯇꯅ ꯍꯜꯂꯛꯏ ꯁꯣꯝꯗꯅ ꯃꯤꯠꯈꯨ ꯊꯣꯡꯒꯥꯜꯗ ꯂꯦꯞꯄꯒ ꯃꯆꯥꯁꯤꯡꯕꯨ ꯃꯩ ꯑꯣꯛꯅꯕ ꯉꯥꯏꯗꯨꯅ ꯂꯩꯔꯤ ꯖꯦꯝꯁꯀ ꯍꯦꯟꯔꯤꯒ ꯆꯪꯂꯛꯄꯗꯨ ꯎꯕꯗ ꯏꯆꯥꯁꯤꯡ ꯂꯥꯛꯏꯗꯅ ꯁꯦꯁꯦ ꯏꯃꯥ ꯃꯩ ꯑꯣꯛꯊꯣꯛꯄꯤꯒꯦ ꯂꯥꯛꯑꯣ ꯖꯦꯝꯁꯅ ꯏꯃꯥ ꯍꯧꯖꯤꯛ ꯂꯣꯏꯁꯤꯟꯕ ꯌꯥꯔꯕꯣ ꯃꯤꯠꯈꯨꯅ ꯊꯦꯡꯕ ꯌꯥꯔꯣꯏ ꯊꯦꯡꯉꯗꯤ ꯂꯩꯇꯥꯏꯅꯕ ꯉꯝꯃꯣꯏꯌꯦ ꯅꯄꯨꯒꯤ ꯂꯥꯏꯁꯤꯡꯗꯨ ꯂꯣꯏꯅ ꯊꯣꯛꯂꯛꯀꯅꯤ ꯍꯧꯖꯤꯛꯇꯤ ꯂꯝꯍꯦꯟ ꯇꯨꯝꯍꯦꯟꯕ ꯃꯣꯏ ꯈꯔꯗꯅꯤ ꯊꯣꯛꯂꯛꯑꯁꯨ ꯖꯦꯝꯁꯀ ꯍꯦꯟꯔꯤꯒ ꯑꯅꯤꯗꯨ ꯃꯅꯤꯡꯗ ꯀꯟꯅ ꯂꯥꯡꯂꯤ ꯃꯇꯦꯛ ꯑꯃꯗꯁꯨ ꯃꯩ ꯍꯧꯒꯠꯇꯨꯅ ꯄꯨꯖꯥꯒꯤ ꯄꯣꯠꯆꯩ ꯀꯌꯥ ꯑꯃꯁꯨ ꯄꯨꯊꯣꯛꯂꯤ ꯃꯤꯠꯈꯨꯅ ꯇꯣꯝꯕꯤꯒꯤ ꯎꯄꯨꯗꯒꯤ ꯂꯥꯏꯔꯤꯛ ꯑꯃ ꯄꯨꯊꯣꯔꯛꯑꯒ ꯄꯤꯔꯝꯃꯤ ꯁꯦ ꯏꯕꯨꯡꯉꯣ ꯁꯤꯗ ꯌꯥꯎꯔꯤꯕ ꯂꯥꯏꯔꯣꯟꯁꯤꯡꯁꯦ ꯍꯥꯏꯒꯗꯧꯕꯅꯤꯀꯣ ꯐꯖꯅ ꯌꯦꯡꯉꯒ ꯇꯧꯀꯣ ꯃꯌꯦꯛ ꯑꯃ ꯐꯥꯎꯕ ꯁꯣꯏꯅꯕ ꯌꯥꯕ ꯅꯠꯇꯦ ꯖꯦꯝꯁꯅ ꯍꯣꯏ ꯏꯃꯥ ꯑꯩ ꯁꯣꯏꯗꯅꯕ ꯇꯧꯖꯒꯦ ꯑꯅꯤꯗꯨ ꯂꯥꯏꯔꯤꯛꯇꯨ ꯂꯧꯔꯒ ꯌꯦꯡꯉꯤ ꯑꯃꯨꯕ ꯃꯌꯦꯛꯅ ꯂꯥꯅ ꯏꯔꯤ ꯃꯔꯥꯡꯄꯜ ꯑꯉꯛꯄꯅꯤ ꯂꯥꯏꯔꯤꯛ ꯃꯆꯥꯗꯨ ꯎꯕꯗ ꯑꯗꯨꯛꯀꯤ ꯃꯇꯤꯛ ꯑꯀꯤꯕ ꯐꯥꯎꯔꯝꯃꯤ ꯃꯁꯥꯁꯤꯡꯗꯨ ꯇꯨ ꯆꯨꯡꯕ ꯀꯌꯥꯁꯨ ꯐꯥꯎꯔꯤ ꯍꯦꯟꯔꯤ ꯃꯃꯤꯠꯇꯨ ꯌꯦꯡꯕ ꯉꯝꯗ꯭ꯔꯗꯨꯅ ꯅꯤꯄꯥ ꯅꯪ ꯇꯧꯔꯣ ꯑꯩ ꯏꯁꯥꯁꯦ ꯍꯨꯃꯥꯡ ꯀꯥꯡꯉꯤ ꯂꯥꯏꯔꯤꯛꯇꯨ ꯇꯞꯅ ꯇꯞꯅ ꯍꯥꯡꯗꯣꯛꯇꯨꯅ ꯄꯥꯕ ꯍꯧꯔꯛꯏ ꯋꯥꯍꯩ ꯑꯃ ꯍꯦꯛ ꯄꯥꯕ ꯍꯧꯕꯒ ꯃꯅꯥꯛꯇ ꯂꯩꯔꯤꯕ ꯎꯄꯥꯟ ꯋꯥꯄꯥꯟꯁꯤꯡꯗꯨ ꯃꯆꯤ ꯃꯆꯤ ꯂꯦꯡꯕ ꯍꯧꯔꯛꯏ ꯃꯇꯧ ꯑꯗꯨꯗ ꯍꯦꯟꯔꯤꯗꯤ ꯃꯇꯤꯟꯗꯨ ꯀꯨꯠ ꯂꯥꯎꯅ ꯌꯣꯠꯂꯒ ꯃꯃꯤꯠꯇꯨ ꯆꯦꯠꯅ ꯎꯏꯁꯤꯜꯂꯤ ꯄꯨꯡꯗꯤ ꯀꯌꯥ ꯊꯦꯡꯕꯃꯛꯇꯤ ꯑꯣꯏꯗ꯭ꯔꯤ ꯅꯤꯄꯥꯟ ꯈꯔ ꯍꯦꯜꯂꯛꯄꯗ ꯉꯥꯏꯔꯤꯕꯅꯤ ꯁꯣꯝꯗꯅ ꯀꯝꯗꯧꯔꯤ ꯖꯣꯅꯤ ꯃꯨꯊꯤ ꯈꯣꯏꯒꯤ ꯏꯃꯨꯡꯗ ꯍꯦꯛ ꯆꯪꯉꯛꯄꯒ इहिंग नाहिंग मनम बंग लाउन नमई जोनी मचिंदु मेलगा मनम सिरिया कइनुने अपुंब मनम नत्रसिबो सुम सुम यंगकफदा कई कई लेरिबा मयामदु यंगदुना लई अकी अकीवा पोटलम कया अमदी इमुंगदुगी फगलांग सिंगदा मचेत अमता हांगदे इन लोइना खोल खोलगा कई कई नो खंगदबा मरोन कयासु थारगा थमलमी जोनी मसादु इहे हैनदे अकीवसु सुम फावरकली अंगक्पगी नोंदमनी असीवा तोंबीगी हक्चांगदु फिवम कायरदुना लंग अहिंग कयाना येचिंदुना थमलमी मदु उवदा जोनीदु लवाई सातख्रे कीवना चेंथोकनबा होनरई इमुंगदुदा चंगकपदा थोकफम खंगद्रे चाउख्रबा युमजाउदुदा लैरिबा का मयामदु इमम हेक मम्मी चटफम लाखफमगा अमत खंगदे जोनी मसादु पाखतना कप्पगा आई कमाई तौनी सिदे इमा आई यम कीरे चंगमद्रसु फगदौनी आई सीबा तारबो
ꯖꯣꯅꯤꯗꯨ ꯃꯈꯣꯡ ꯊꯥꯡꯕ ꯊꯣꯛꯇ ꯇꯣꯝꯕꯤꯒꯤ ꯐꯤꯕꯝ ꯀꯥꯏꯔꯕ ꯍꯛꯆꯥꯡꯗꯨ ꯎꯔꯒ ꯍꯦꯟꯅ ꯑꯀꯤꯕ ꯃꯤꯄꯥꯏꯕ ꯄꯣꯛꯂꯦ ꯇꯟꯖꯥ ꯑꯗꯨꯗ ꯃꯨꯅꯥꯟ ꯌꯥꯝ ꯁꯥꯎꯅ ꯉꯪꯉꯒ ꯆꯪꯉꯛꯄꯗꯨ ꯇꯥꯔꯛꯑꯝꯃꯤ ꯃꯨꯅꯥꯟꯅ ꯃꯤ ꯃꯁꯛ ꯈꯪꯗꯕ ꯁꯥꯔꯤ ꯑꯩꯅ ꯃꯄꯥꯁꯨ ꯍꯤꯡꯅ ꯁꯣꯔ ꯊꯠꯄꯅꯤ ꯉꯔꯥꯡꯗꯁꯨ ꯃꯄꯨꯗꯣ ꯂꯥꯏ ꯃꯌꯥꯝꯅ ꯅꯝꯃꯒ ꯍꯥꯠꯈ꯭ꯔꯦꯗꯅ ꯍꯧꯖꯤꯛꯅ ꯃꯥꯒꯤ ꯃꯇꯝ ꯌꯧꯔꯛꯂꯦ ꯈꯪꯉꯣꯏꯗ꯭ꯔꯥ ꯃꯥ ꯃꯨꯊꯤꯅ ꯄꯣꯠ ꯆꯩꯒ ꯂꯣꯏꯅ ꯆꯩꯔꯝꯃꯤꯅꯦ ꯂꯥꯏ ꯐꯠꯇꯕ ꯃꯌꯥꯝꯁꯨ ꯂꯣꯏꯅ ꯇꯥꯟꯈ꯭ꯔꯦ ꯃꯣꯏꯅ ꯃꯨꯅꯥꯟꯅ ꯈꯪꯅꯤ ꯉꯁꯤꯗꯤ ꯈꯥꯕꯩ ꯈꯔ ꯁꯥꯈꯩ ꯑꯣꯠꯀꯦ ꯉꯁꯤꯗꯤ ꯖꯣꯅꯤꯗꯨ ꯄꯥꯈꯠꯅ ꯀꯥꯆꯤꯟ ꯑꯃꯗ ꯇꯥꯁꯤꯜꯂꯒ ꯂꯩꯈ꯭ꯔꯦ ꯃꯈꯣꯏꯅ ꯇꯧꯔꯤꯕ ꯉꯥꯡꯂꯤꯕ ꯃꯌꯥꯝꯗꯨ ꯂꯣꯟꯅ ꯇꯥꯔꯤ ꯃꯨꯅꯥꯟꯅ ꯃꯥꯒꯤ ꯃꯈꯨꯠꯇꯨ ꯊꯥꯡ ꯑꯃꯅ ꯂꯦꯜꯂꯒ ꯏ ꯊꯣꯛꯍꯜꯂꯤ ꯑꯗꯨꯗꯒꯤ ꯇꯥꯔꯛꯏꯕ ꯏ ꯃꯔꯤꯛꯁꯤꯡꯗꯨ ꯇꯣꯝꯕꯤꯒꯤ ꯃꯆꯤꯟꯗ ꯆꯣꯠꯍꯜꯂꯤ ꯁꯤꯗ ꯅꯠꯇꯅ ꯂꯩꯃꯥꯏꯗꯨꯗꯁꯨ ꯈꯔ ꯊꯥꯗꯩ ꯑꯗꯨꯒ ꯊꯋꯥꯟꯃꯤꯆꯥꯛꯀꯨꯝꯅ ꯆꯤꯡꯗꯨꯅ ꯌꯦꯛꯂꯤ ꯍꯤꯞꯄꯒ ꯂꯩꯔꯤꯕ ꯇꯣꯝꯕꯤꯗꯨ ꯐꯨꯛ ꯂꯥꯎꯅ ꯍꯧꯒꯠꯂꯛꯏ ꯑꯗꯨꯒ ꯃꯃꯤꯠꯇꯨ ꯈꯪꯄꯥꯡ ꯄꯥꯡꯊꯣꯔꯛꯏ ꯃꯨꯅꯥꯟꯗꯨ ꯑꯈꯥꯕ ꯃꯤꯅꯣꯛ ꯑꯃꯒ ꯂꯣꯏꯅꯅ ꯃꯥꯅ ꯃꯟꯇ꯭ꯔ ꯈꯔ ꯁꯣꯜꯂꯒ ꯃꯀꯣꯛꯇ ꯅꯥꯟꯊꯩ ꯇꯣꯝꯕꯤ ꯃꯈꯨꯠꯇꯨꯅ ꯃꯨꯛꯑꯒ ꯃꯉꯣꯟꯗ ꯀꯤꯔꯤꯕ ꯂꯪ ꯑꯍꯤꯡꯕꯁꯤꯡꯗꯨ ꯂꯣꯏꯅ ꯊꯗꯠꯂꯤ ꯃꯨꯅꯥꯟꯅ ꯆꯠꯂꯣ ꯅꯪꯒꯤ ꯁꯤꯟꯊꯥ ꯄꯥꯡꯂꯨꯔꯣ ꯇꯣꯝꯕꯤ ꯃꯉꯛꯇꯨ ꯍꯥꯏꯔꯒ ꯃꯔꯩꯗꯨ ꯇꯤꯡꯊꯣꯛꯑꯒ ꯃꯤ ꯆꯥꯅꯤꯡꯕ ꯏꯈꯧ ꯂꯥꯡꯕꯒꯨꯝ ꯇꯧꯔꯒ ꯃꯅꯝꯗꯨ ꯁꯨꯠ ꯅꯝꯃꯤ ꯃꯇꯧꯗꯨꯗ ꯊꯣꯏꯅ ꯍꯦꯟꯅ ꯈꯪꯕ ꯃꯨꯅꯥꯟꯅ ꯃꯈꯣꯏꯗ ꯂꯩꯔꯤꯕ ꯃꯃꯤꯠ ꯅꯥꯡꯕ ꯇꯥꯡꯕ ꯍꯧꯗꯣꯡꯗꯨ ꯅꯥꯀꯟꯗ ꯀꯨꯜꯂꯒ ꯂꯩꯖꯕꯗꯨ ꯇꯥꯞ ꯐꯥꯔꯒ ꯄꯤꯁꯤꯜꯂꯤ ꯇꯣꯝꯕꯤ ꯃꯁꯥꯗꯨ ꯈꯧꯔꯥꯡꯅ ꯆꯥꯗꯣꯏꯒꯤ ꯌꯦꯡꯉꯛꯏ ꯑꯗꯨꯒꯗꯤ ꯍꯧꯗꯣꯡꯗꯨ ꯃꯊꯤ ꯐꯦꯠ ꯂꯥꯎꯅ ꯀꯥꯞꯁꯤꯜꯂꯛꯏ ꯇꯣꯝꯕꯤ ꯃꯊꯤꯗꯨ ꯂꯦꯛꯂꯒ ꯆꯥꯈ꯭ꯔꯦ ꯍꯥꯎꯋꯦꯅ ꯍꯧꯗꯣꯡꯗꯨ ꯈꯣꯠꯂꯝꯃꯒ ꯄꯥꯏꯈꯩ ꯆꯦꯟꯈ꯭ꯔꯦ ꯃꯨꯊꯤꯅ ꯆꯠꯂꯣ ꯍꯧꯖꯤꯛꯃꯛ ꯊꯦꯡꯊꯕ ꯌꯥꯔꯔꯣꯏ ꯇꯣꯝꯕꯤꯗꯨ ꯉꯪꯂꯒ ꯆꯠꯈ꯭ꯔꯦ ꯃꯨꯊꯤꯅ ꯒ꯭ꯌꯥꯟ ꯇꯥꯗ꯭ꯔꯦ ꯃꯈꯣꯏ ꯏꯃꯨꯡꯁꯦ ꯃꯔꯨ ꯐꯪꯅ ꯃꯨꯊꯠꯇ꯭ꯔꯗꯤ ꯌꯥꯔꯔꯣꯏ ꯃꯨꯅꯥꯟ ꯃꯃꯤꯠ ꯃꯅꯥꯗꯨ ꯑꯣꯟꯈꯠꯈ꯭ꯔꯦ ꯃꯉꯛꯇꯨ ꯅꯤꯛꯂꯒ ꯐꯤꯕꯝ ꯑꯃ ꯇꯧꯈ꯭ꯔꯦ ꯃꯨꯊꯤꯅ ꯀꯩꯗꯧꯔꯒꯦ ꯃꯨꯅꯥꯟ ꯃꯅꯥꯇꯣꯟꯗꯨ ꯆꯤꯡꯉꯒ ꯁꯨꯠ ꯅꯝꯃꯤ ꯑꯗꯨꯒ ꯆꯪꯁꯤꯜꯂꯒ ꯀꯣꯏꯊꯤ ꯊꯤ ꯖꯣꯅꯤꯁꯨ ꯃꯆꯤꯟꯗꯨ ꯃꯈꯨꯠꯅ ꯃꯦꯟꯁꯤꯜꯂꯒ ꯂꯣꯠꯅꯕ ꯇꯧꯔꯛꯏ ꯑꯗꯨꯕꯨ ꯎꯄꯥꯏ ꯂꯩꯇꯦ ꯃꯥꯅ ꯂꯣꯠꯂꯤꯕꯗꯨ ꯃꯤꯅ ꯆꯪꯕꯗꯤ ꯂꯥꯏꯔꯗꯅ ꯃꯤꯠꯌꯦꯡ ꯐꯥꯎꯕ ꯊꯝꯕ ꯌꯥꯗꯕ ꯃꯐꯝꯅꯤ ꯃꯗꯨꯗ ꯂꯩꯔꯨꯕꯅ ꯃꯔꯝ ꯑꯣꯏꯔꯒ ꯃꯥ ꯂꯩ ꯍꯥꯏꯕ ꯈꯪꯗ꯭ꯔꯦ ꯃꯨꯅꯥꯟ ꯈꯥꯛꯅ ꯅꯣꯛꯂꯒ ꯂꯥꯎꯔꯛꯏ ꯏꯇꯥ ꯊꯥꯎꯃꯩꯒꯤ ꯋꯥꯔꯤꯗꯨ ꯈꯪꯕ꯭ꯔꯥ ꯌꯥꯝ ꯁꯤꯡꯕ ꯁꯥꯔꯒ ꯊꯥꯎꯃꯩꯒꯤ ꯃꯔꯨꯝꯗ ꯂꯣꯠꯂꯤ ꯍꯥꯏꯗꯣ ꯀꯩꯅ ꯃꯤ ꯀꯤꯔꯒ ꯆꯦꯜꯂꯒ ꯁꯔꯪꯗ ꯆꯪꯖꯩ ꯍꯥꯏꯕꯗꯨꯅꯤ ꯉꯥꯡꯂꯛꯂꯤꯕ ꯈꯔꯗꯨꯅ ꯖꯣꯅꯤꯗꯤ ꯃꯉꯣꯟꯗꯅꯤ ꯍꯥꯏꯕꯁꯤ ꯇꯁꯦꯡꯅ ꯈꯪꯂꯦ ꯃꯥ ꯍꯤꯡꯅꯤ ꯍꯥꯏꯕꯁꯤ ꯊꯥꯖꯔꯛꯇ꯭ꯔꯦ ꯎꯄꯥꯏ ꯑꯃ ꯊꯤꯔꯒ ꯃꯥ ꯆꯦꯟꯒꯦ ꯁꯤ ꯌꯧꯅ ꯈꯟꯈ꯭ꯔꯦ ꯃꯨꯊꯤꯅ ꯃꯥꯒꯤ ꯃꯅꯥꯛꯇ ꯑꯇꯝꯅꯅ ꯆꯪꯉꯛꯇ꯭ꯔꯤꯉꯩꯗ ꯃꯥꯅ ꯍꯥꯟꯅ ꯐꯨꯛ ꯍꯧꯒꯠꯂꯒ ꯍꯣꯠꯇꯅ ꯆꯦꯟꯗꯣꯏꯒꯤ ꯇꯧꯏ ꯃꯥꯅ ꯆꯦꯟꯊꯣꯔꯛꯄꯗ ꯃꯨꯅꯥꯟꯅ ꯊꯠꯂꯒ ꯀꯗꯥꯏꯗ ꯆꯦꯟꯒꯅꯤ ꯅꯪ ꯖꯣꯅꯤꯗꯨ ꯄꯥꯈꯠꯄ ꯊꯀꯠꯄ ꯃꯌꯥꯝꯗꯨꯅ ꯅꯠꯇꯦ ꯋꯥꯍꯩꯗꯨ ꯂꯣꯏꯕ ꯅꯪꯗꯦ ꯇꯨꯡꯗꯒꯤ ꯃꯨꯊꯤꯅ ꯎꯇꯨꯞ ꯑꯃꯅ ꯊꯥꯔꯛꯏ ꯃꯤꯀꯨꯞꯇꯨꯗ ꯖꯣꯅꯤꯗꯨ ꯏꯃꯥ ꯀꯧꯕ ꯅꯪꯗ ꯂꯩꯃꯥꯏꯗ ꯍꯩꯊꯈ꯭ꯔꯦ